ꯉꯔꯥꯡ ꯄꯨꯡ ꯀꯌꯥ ꯂꯣꯏꯁꯤꯜꯂꯣ ꯍꯥꯏꯒꯦ ꯑꯩꯅ? ꯉꯔꯥꯡ ꯄꯨꯡ 3:30꯫ ꯀꯔꯤ? 3:30? 3 ꯅꯠꯇꯦ꯫ 6:30 ꯑꯗꯥꯏꯗ꯫ 6:30 ꯂꯣꯏꯁꯤꯜꯂꯣ ꯍꯥꯏꯒꯦ ꯍꯥꯏꯕ? ꯑꯗꯥꯏꯗ ꯂꯣꯏꯁꯤꯟꯕ ꯂꯣꯏ꯫ ꯑꯩ ꯑꯃꯨꯛ ꯍꯪꯒꯦꯀꯣ ꯀꯃꯥꯟꯗꯔꯗ꯫ ꯄꯨꯡ ꯀꯌꯥ ꯂꯣꯏꯁꯤꯜꯂꯣ ꯍꯥꯏꯒꯦ? 5꯫ ꯄꯨꯡ 5꯫ 5ꯗ ꯍꯧꯒꯠꯂꯣ, ꯑꯗꯨꯒ ꯇꯣꯏꯂꯦꯠ ꯆꯪꯊꯣꯛꯑꯣ, ꯑꯗꯨꯒ ꯂꯣꯏꯁꯤꯜꯂꯣ ꯍꯥꯏꯈ꯭ꯔꯦ꯫ ꯇꯥꯍꯧꯕ꯭ꯔꯣ ꯃꯥꯅ ꯍꯥꯏꯗꯣ? ꯄꯨꯡ ꯀꯌꯥꯅꯣ ꯍꯧꯖꯤꯛꯀꯤꯗꯣ? ꯃꯤꯅꯤꯠ 1, 2 ꯈꯛꯇ ꯈꯦꯠꯅꯕꯅꯤ꯫ ꯅꯪꯅ 6:30 ꯍꯥꯏ, ꯃꯥꯅ ꯃꯤꯅꯤꯠ 1, 2 ꯆꯣꯟꯊꯩ ꯀꯩꯅꯣ? ꯅꯪꯅ ꯀꯩꯗꯧꯕ? ꯑꯩ ꯑꯗꯨꯝ, ꯑꯩ ꯅꯪꯅꯕ ꯑꯗꯨꯝ ꯊꯣꯛꯂꯛꯑꯦ꯫ ꯅꯪꯅꯕ ꯊꯣꯔꯛꯀꯦ꯫ ꯄꯨꯡ ꯀꯌꯥ ꯊꯣꯔꯛꯀꯦ? ꯄꯨꯡ 5 ꯃꯤꯅꯤꯠ 2꯫ ꯅꯪ ꯊꯣꯔꯛꯄꯗꯕ? ꯍꯧꯖꯤꯛ ꯄꯨꯡ ꯀꯌꯥ ꯇꯥꯔꯃꯣ? ꯀꯃꯥꯟꯗꯔ ꯑꯝꯇ ꯄꯨꯡ ꯀꯌꯥ ꯇꯥꯔꯃꯣ? 7:09꯫ ꯅꯪ ꯄꯨꯡ 5 ꯃꯤꯅꯤꯠ 9 ꯊꯣꯔꯛꯄ꯫ ꯅꯪ ꯀꯩꯗꯧꯕ ꯂꯣꯛ ꯈꯨꯕ, ꯏꯅꯥꯎ ꯏꯕꯨꯡꯉꯣ? ꯍꯥ? ꯀꯔꯤ ꯇꯧꯔꯦ? ꯈꯤꯇꯪ ꯊꯦꯡꯈ꯭ꯔꯦ꯫ ꯈꯤꯇꯪ ꯊꯦꯡꯈ꯭ꯔꯦꯕ꯫ ꯅꯪꯗꯤ? ꯑꯩ ꯉꯔꯥꯡ ꯕꯔꯇ ꯇꯧꯔꯨꯕꯩ ꯆꯦꯜꯂꯔꯣꯏ꯫ ꯅꯪ ꯀꯅꯥ ꯂꯩꯇ꯭ꯔꯦ, ꯅꯪ ꯕꯔꯇ ꯇꯧꯔꯤꯗꯨꯅ? ꯑꯩ ꯅꯪ ꯅꯄꯣꯛ ꯅꯨꯃꯤꯠꯅꯦꯕ? ꯃꯥ ꯉꯔꯥꯡ ꯑꯌꯨꯛ ꯆꯥꯛ ꯆꯥꯕ꯭ꯔꯥ ꯆꯥꯠꯇꯕ꯭ꯔꯥ? ꯑꯩ ꯀꯃꯥꯟꯗꯔ ꯂꯥꯎ꯫ ꯀꯃꯥꯟꯗꯔꯗ, ꯀꯃꯥꯟꯗꯔꯗ꯫ ꯁꯤ ꯉꯔꯥꯡ ꯆꯥꯛ ꯆꯥꯕ꯭ꯔꯥ ꯆꯥꯠꯇꯕ꯭ꯔꯥ? ꯅꯣꯏ ꯑꯍꯨꯝꯒꯤ ꯏꯟꯖꯥꯡꯗꯣ ꯁ꯭ꯋꯥꯏꯃꯨꯛ ꯌꯥꯝꯃꯦ꯫ ꯁꯥ ꯊꯣꯡꯕꯅꯤꯀꯣ ꯉꯔꯥꯡꯗꯤ? ꯁꯟꯅꯦ ꯑꯗꯨꯁꯨ꯫ ꯅꯪ ꯆꯥꯕ꯭ꯔꯣ? ꯁꯟꯗꯤ ꯆꯥꯏ꯫ ꯆꯥꯏꯌꯦ? ꯏꯟꯖꯥꯡ ꯆꯥꯏ, ꯆꯥꯛ ꯆꯥꯗꯦ꯫ ꯅꯪ ꯕꯔꯇ ꯐꯖꯅ ꯇꯧꯋꯦ꯫ ꯅꯪꯗꯤ? ꯍꯧꯒꯠꯂꯦ ꯑꯣꯖꯥ, ꯑꯩ ꯅꯪꯅꯕ꯫ ꯍꯧꯒꯠꯂꯦ꯫ ꯑꯣꯏ, ꯑꯣꯏ, ꯁꯣꯝ ꯂꯥꯎ꯫ ꯃꯅꯤꯡꯗ, ꯃꯅꯤꯡꯗ ꯆꯠꯂꯣ꯫ ꯅꯪꯅꯕ ꯍꯧꯒꯠꯂꯦꯕ꯫ ꯄꯨꯡ ꯀꯌꯥ ꯊꯣꯔꯛꯀꯦ? ꯅꯔꯦꯁꯀꯤ ꯃꯇꯨꯡꯗ꯫ ꯅꯔꯦꯁꯀꯤ ꯃꯇꯨꯡꯗ ꯊꯣꯔꯛꯄꯗꯤ ꯑꯅꯧꯕ ꯑꯅꯤꯗꯣ ꯑꯣꯏꯔꯝꯅꯤ꯫ ꯑꯩꯁꯨ ꯌꯥꯎꯋꯦ, ꯁꯥꯔꯅ ꯁꯤꯗ ꯃꯈꯥꯗ ꯂꯥꯛꯄꯗꯣ꯫ ꯃꯈꯥ ꯌꯥꯎꯕꯗꯣ꯫ ꯔꯤꯐꯤ ꯀꯌꯥꯔꯛ ꯈꯣꯡꯒꯦ ꯑꯩꯅ? ꯑꯅꯤꯔꯛ꯫ ꯑꯅꯤꯔꯛ? ꯄꯤꯠ ꯄꯤꯠ꯫ ꯔꯤꯐꯤ ꯑꯅꯤꯗꯤ ꯈꯣꯡꯉꯝꯃꯣꯏꯀꯣ꯫ ꯍꯦꯜꯂꯝꯒꯅꯤ꯫ ꯅꯪꯅ ꯀꯩꯗꯧꯔꯕ? ꯈꯤꯇꯪ ꯊꯦꯡꯊꯔꯦ꯫ ꯈꯤꯇꯪ ꯊꯦꯡꯊꯔꯦ꯫ ꯅꯪꯗꯤ? ꯈꯔ ꯊꯦꯡꯈ꯭ꯔꯦ ꯑꯣꯖꯥ꯫ ꯈꯔ ꯊꯦꯡꯈ꯭ꯔꯦꯕ꯫ ꯅꯪꯗꯤ? ꯊꯣꯛꯂꯛꯄꯅꯦ ꯑꯗꯣ꯫ ꯊꯣꯛꯄꯨꯗꯤ ꯊꯣꯛꯂꯛꯏꯅꯦ꯫ ꯈꯣꯔꯤꯟ ꯇꯧꯐꯝꯗꯣ ꯈꯪꯗꯕ꯫ ꯈꯣꯔꯤꯟ ꯇꯧꯐꯝ ꯈꯪꯗꯕ? ꯁꯣꯝ ꯇꯧ, ꯁꯣꯝ ꯇꯧꯗꯣꯏ ꯈꯪꯗꯕ꯫ ꯑꯗꯨꯗꯤ ꯅꯠꯇꯦ, ꯔꯤꯐꯤ ꯈꯣꯡꯈꯣꯟ ꯐꯠ ꯂꯥꯎ ꯊꯣꯔꯛꯀꯗꯕꯅꯤꯀꯣ꯫ ꯑꯣꯖꯥ, ꯍꯧꯒꯠꯂ ꯐꯝ ꯂꯣꯏꯁꯤꯜꯂꯤꯉꯩꯗ ꯈꯔ ꯊꯦꯡꯊꯔꯦ꯫ ꯐꯝ ꯂꯣꯏꯁꯤꯜꯂꯤꯉꯩꯗ? ꯌꯥꯍꯧ ꯊꯦꯡꯕ ꯍꯥꯏꯌꯣ ꯑꯗꯨ꯫ ꯌꯥꯍꯧ ꯊꯦꯡꯕ ꯅꯠꯇ꯭ꯔꯣ? ꯅꯪꯗꯤ? ꯑꯣꯖꯥ, ꯈꯔ ꯊꯦꯡꯗꯣꯛꯈꯤ ꯊꯣꯛꯂꯛꯄ꯫ ꯇꯨꯝꯕ ꯊꯦꯡꯕꯅꯤ꯫ ꯇꯨꯝꯕ ꯊꯦꯡꯕ? ꯍꯧꯗꯤ ꯍꯧꯒꯠꯂꯝꯃꯦ ꯑꯣꯖꯥ꯫ ꯇꯣꯏꯂꯦꯠ ꯀꯩꯀꯥ ꯆꯪꯉꯤ ꯈꯣꯠꯂꯤ꯫ ꯅꯪ ꯇꯨꯝꯕ ꯊꯦꯡꯉꯤꯗꯣ? ꯅꯣꯏꯗꯤ ꯇꯨꯝꯈ꯭ꯔꯦ, ꯑꯩꯗꯤ ꯇꯨꯝꯗ꯭ꯔꯤ꯫ ꯑꯩꯅ ꯉꯟꯅ ꯍꯧꯗꯣꯏꯅ ꯀꯩꯒꯤꯅꯣ? ꯅꯪꯅ ꯀꯩꯗꯧꯕ? ꯊꯦꯡꯉꯦ ꯌꯥꯍꯧ꯫ ꯍꯥ? ꯌꯥꯍꯧ ꯊꯦꯡꯉꯦ꯫ ꯌꯥꯍꯧ ꯊꯦꯡꯉꯦꯕ? ꯉꯜꯍꯜꯂꯅꯤ ꯍꯌꯦꯡꯗꯩꯀꯣ꯫ ꯅꯪꯗꯤ? ꯌꯥꯍꯧ ꯊꯦꯡꯉꯤ꯫ ꯌꯥꯍꯧ ꯊꯦꯡꯉꯤꯕ? ꯑꯣꯖꯥ, ꯈꯔ ꯊꯦꯡꯗꯣꯛꯈ꯭ꯔꯦ꯫ ꯈꯔ ꯊꯦꯡꯗꯣꯛꯈ꯭ꯔꯦ꯫ ꯑꯩ ꯊꯦꯡꯗꯦ꯫ ꯅꯪ ꯊꯦꯡꯗꯦꯕ? ꯊꯦꯡꯗ꯭ꯔ ꯀꯔꯤꯒꯤ ꯁꯤ ꯂꯦꯞꯄꯤꯕ? ꯅꯠꯇꯦ, ꯑꯣꯖꯥ, ꯑꯩ ꯑꯗꯨꯝ ꯂꯥꯛꯄꯗꯣ ꯑꯗꯨꯝ ꯂꯦꯞꯄꯦ꯫ ꯑꯩꯗꯤ ꯀꯨꯏꯔꯦ ꯂꯦꯞꯄ, ꯑꯣꯖꯥ꯫ ꯑꯣ, ꯂꯦꯞꯄꯕꯨꯗꯤ ꯀꯨꯏꯔꯦꯕ꯫ ꯊꯣꯔꯛꯄꯗꯣ ꯀꯨꯏꯕꯀꯣ꯫ ꯑꯩꯗꯤꯗꯣ꯫ ꯁꯥꯔ, ꯍꯧꯒꯠꯄꯗꯤ ꯉꯜꯂꯦ, ꯇꯣꯏꯂꯦꯠ ꯆꯪꯕꯗ ꯈꯤꯇꯪ ꯊꯦꯡꯗꯣꯛ꯫ ꯇꯣꯏꯂꯦꯠ ꯆꯪꯕ ꯊꯦꯡꯉꯤꯕ? ꯇꯣꯏꯂꯦꯠꯇꯨ ꯉꯟꯅ ꯉꯟꯅ ꯆꯪꯉꯣꯕ, ꯊꯦꯡꯗꯅꯕꯀꯣ꯫ ꯈꯤꯇꯪ ꯊꯦꯡꯗꯣꯛꯈ꯭ꯔꯦ, ꯁꯥꯔ꯫ ꯍꯥ? ꯊꯦꯡꯗꯣꯛꯈ꯭ꯔꯦꯕ꯫ ꯊꯦꯡꯗꯣꯛꯈ꯭ꯔꯦ꯫ ꯈꯤꯇꯪ ꯊꯦꯡꯗꯣꯛꯈ꯭ꯔꯦ꯫ ꯈꯤꯇꯪ ꯊꯦꯡꯗꯣꯛꯈ꯭ꯔꯦ꯫ ꯅꯪꯗꯤ? ꯌꯥꯍꯧ ꯊꯦꯡꯉꯦ꯫ ꯊꯦꯡꯈ꯭ꯔꯦ꯫ ꯍꯌꯦꯡꯗꯒꯤ ꯅꯣꯏ ꯌꯥꯍꯧ ꯉꯟꯁꯦꯀꯣ꯫ ꯍꯥ? ꯍꯌꯦꯡꯗꯤ ꯌꯥꯍꯧ ꯉꯟꯁꯦꯕ꯫ ꯉꯁꯤꯗꯤ ꯑꯍꯥꯟꯕꯅꯤꯅ ꯆꯩ ꯑꯃꯃꯝ ꯈꯛꯇꯪ ꯊꯥꯒꯦ, ꯕꯦꯟ ꯄꯨꯁꯟ ꯄꯨꯜ ꯂꯩ꯫ ꯀꯩꯒꯤꯅꯣ? ꯑꯩꯅ ꯏꯁꯥ ꯅꯨꯡꯉꯥꯏꯇꯕ ꯗꯥꯏꯔꯤꯌꯥ ꯇꯧꯕꯒꯤ꯫ ꯗꯥꯏꯔꯤꯌꯥ ꯇꯧꯔꯦ꯫ ꯀꯔꯤ ꯆꯥꯔꯨꯔꯦ? ꯁꯥ ꯆꯥꯔꯨꯔꯦ꯫ ꯁꯥ ꯆꯥꯔꯨꯔꯦ? ꯑꯥꯎ꯫ ꯅꯪꯕꯣ? ꯍꯣꯏ꯫ ꯑꯇꯩ ꯄꯨꯟꯅ ꯁꯥ ꯆꯥ, ꯅꯪ ꯗꯥꯏꯔꯤꯌꯥ ꯅꯪ ꯇꯧꯔꯤ ꯀꯩꯒꯤꯅꯣ? ꯁꯥꯏꯠꯇꯨ ꯌꯣꯠꯄ꯭ꯔꯥ? ꯑꯩ ꯑꯣꯖꯥ ꯏꯁꯥꯅ ꯅꯠꯇꯦ, ꯃꯁꯥꯅ ꯇꯧꯕꯅꯦ, ꯃꯅꯨꯡꯒꯤ ꯋꯥꯔꯤꯅꯦ ꯁꯤꯗꯤ꯫ ꯃꯅꯨꯡꯒꯤ ꯋꯥꯔꯤꯅꯦ? ꯍꯣꯏ꯫ ꯂꯝꯖꯦꯟ ꯂꯥꯛꯇꯣꯏꯔꯣ ꯍꯧꯖꯤꯛ? ꯂꯥꯛꯀꯅꯤ꯫ ꯂꯥꯛꯀꯅꯤ꯫ ꯑꯗꯨ ꯑꯩꯈꯣꯏ ꯉꯍꯥꯟ ꯆꯠꯂꯝꯃꯤ, ꯅꯪ ꯀꯃꯥꯏꯅ ꯂꯥꯛꯇꯣꯏꯅꯣ ꯍꯧꯖꯤꯛ ꯂꯝꯖꯦꯟ? ꯊꯦꯡꯕ ꯄꯅꯤꯁꯃꯦꯟ ꯃꯆꯥ ꯑꯃ ꯇꯧꯁꯤꯀꯣ꯫ ꯍꯌꯦꯡꯗꯩꯗꯤꯀꯣ ꯌꯥꯍꯧꯗꯣ ꯉꯟꯅꯕꯀꯣ꯫ ꯑꯗꯨ ꯈꯔ ꯑꯗꯨ ꯁꯣꯔꯥꯗꯒꯤ ꯑꯕꯗꯨꯜ꯫ ꯂꯣꯏꯁꯤꯟꯅꯃꯦꯀꯣ ꯄꯨꯟꯅ꯫ ꯍꯌꯦꯡꯗꯩ ꯑꯌꯨꯛ ꯄꯨꯡ 5 ꯂꯣꯏꯁꯤꯟꯅꯃꯦꯀꯣ ꯄꯨꯟꯅ꯫ ꯌꯥꯍꯧ ꯊꯦꯡꯕ ꯌꯥꯔꯣꯏꯀꯣ꯫ ꯔꯦꯐꯤ ꯍꯦꯛ ꯈꯣꯡꯉꯤꯕ ꯊꯣꯔꯛꯀꯗꯕꯁꯤꯗ ꯐꯨꯂꯤꯟ꯫ ꯅꯨꯡꯊꯤꯜ ꯑꯣꯏꯒꯦꯔꯥ, ꯅꯨꯃꯤꯠ ꯌꯨꯡꯒꯦꯔꯥ, ꯆꯥꯛ ꯆꯥꯐꯝ ꯑꯣꯏꯒꯦꯔꯥ, ꯄꯨꯟꯅ ꯐꯨꯂꯤꯟ ꯇꯧꯔꯛꯀꯅꯤ ꯃꯇꯝ ꯃꯇꯝꯗꯀꯣ꯫ ꯔꯦꯐꯤ ꯍꯦꯛ ꯈꯣꯡꯕꯁꯤ ꯊꯣꯔꯛꯀꯗꯕ ꯐꯨꯂꯤꯟ ꯇꯧꯗꯣꯏꯕꯀꯣ꯫ ꯈꯪꯉꯅꯤ? ꯃꯣꯔꯤꯁ꯫ ꯑꯃꯅꯤ ꯁꯣꯟꯊꯕ꯫ ꯐꯣꯟ ꯑꯃ ꯂꯩꯕ꯭ꯔꯥ? ꯑꯣꯖꯥꯗꯣ ꯈꯔ ꯀꯟꯅ꯫ ꯑꯣꯖꯥꯗꯣ ꯈꯤꯇꯪ ꯀꯜꯍꯜꯂꯣ꯫ ꯑꯦ, ꯐꯣꯟ ꯇꯥꯍꯧꯔꯦ꯫ ꯑꯣꯖꯥ ꯔꯤꯕꯥꯟꯗꯣꯗꯣ ꯈꯔ ꯀꯟ ꯇꯧ, ꯑꯗꯨꯝ ꯊꯦꯡ ꯂꯩꯔꯝ꯫ ꯈꯔ ꯑꯗꯨꯝ ꯊꯦꯡ ꯂꯩꯔꯝ ꯔꯤꯕꯥꯟꯗꯣꯗꯣ꯫ ꯑꯗꯨꯁꯨ ꯑꯣꯖꯥ꯫ ꯑꯣꯖꯥ ꯖꯄꯥꯟꯗ ꯍꯧꯒꯠꯈꯤꯕꯗꯤ ꯀꯨꯏꯔꯝ, ꯀꯩꯗꯧꯔꯤꯅꯣ ꯈꯪꯗꯦ꯫